ꯑꯍꯥꯟꯕꯗ ꯃꯔꯨꯑꯣꯏꯕ ꯄꯥꯎ꯫ ꯁꯛꯈꯪꯗꯕ ꯈꯨꯠꯂꯥꯏ ꯄꯥꯏꯕꯁꯤꯡꯅ ꯀꯤꯗꯅꯦꯞ ꯇꯧꯈꯤꯕ ꯔꯣꯁꯟ ꯎꯄ꯭ꯔꯤꯗꯤ ꯀꯝꯕꯥꯏꯟ ꯇꯤꯝ ꯑꯃꯅ ꯀꯧꯕ꯭ꯔꯨ ꯔꯦꯟꯖꯇꯒꯤ ꯔꯦꯁꯀ꯭ꯌꯨ ꯇꯧꯈ꯭ꯔꯦ꯫ ꯇꯔꯥꯝꯅ ꯑꯣꯛꯆꯔꯤ꯫ ꯉꯁꯤ ꯑꯌꯨꯛ ꯄꯨꯡ 11 ꯃꯃꯤ ꯇꯤꯚꯤ ꯅ꯭ꯌꯨꯁ ꯑꯞꯗꯦꯠ ꯑꯔꯤꯕꯝ ꯔꯦꯁꯃꯥꯅ ꯄꯤꯖꯔꯤ꯫ ꯁꯛꯈꯪꯗꯕ ꯈꯨꯠꯂꯥꯏ ꯄꯥꯏꯕꯁꯤꯡꯅ ꯀꯤꯗꯅꯦꯞ ꯇꯧꯈꯤꯕ ꯔꯣꯁꯟ ꯎꯄ꯭ꯔꯤꯗꯤ ꯀꯝꯕꯥꯏꯟ ꯇꯤꯝ ꯑꯃꯅ ꯀꯧꯕ꯭ꯔꯨ ꯔꯦꯟꯖꯇꯒꯤ ꯔꯦꯁꯀ꯭ꯌꯨ ꯇꯧꯈ꯭ꯔꯦ꯫ ꯊꯥ ꯑꯁꯤꯒꯤ 16ꯀꯤ ꯅꯨꯃꯤꯗꯥꯡ ꯄꯨꯡ 6:30ꯔꯣꯝ ꯇꯥꯕꯗ ꯃꯁꯛ ꯈꯪꯗꯕ ꯈꯨꯠꯂꯥꯏ ꯄꯥꯏꯕꯁꯤꯡꯅ ꯆꯥꯔ ꯍꯖꯥꯔꯦꯗꯒꯤ ꯀꯤꯗꯅꯦꯞ ꯇꯧꯈꯤꯕ ꯔꯣꯁꯟ ꯎꯄ꯭ꯔꯤꯗꯤ, ꯆꯍꯤ 35, ꯉꯔꯥꯡ ꯅꯨꯡꯊꯤꯜ ꯁꯦꯀ꯭ꯌꯨꯔꯤꯇꯤ ꯐꯣꯔꯁꯀꯤ ꯀꯝꯕꯥꯏꯟ ꯇꯤꯝ ꯑꯃꯅ ꯀꯧꯕ꯭ꯔꯨ ꯔꯦꯟꯖꯀꯤ ꯅꯣꯡꯄꯣꯛ ꯊꯪꯕ ꯃꯥꯏꯀꯩꯗ ꯂꯩꯕ ꯀꯆꯥ ꯍꯠ ꯑꯃꯗꯒꯤ ꯔꯦꯁꯀ꯭ꯌꯨ ꯇꯧꯈꯤꯕꯅꯤ ꯍꯥꯏꯔꯤ꯫ ꯗꯤꯁꯇ꯭ꯔꯤꯛ ꯄꯨꯂꯤꯁ ꯀꯥꯡꯄꯣꯛꯄꯤꯗꯒꯤ ꯐꯪꯕ ꯄꯥꯎꯒꯤ ꯃꯇꯨꯡ ꯏꯟꯅ, ꯔꯣꯁꯟ ꯎꯄ꯭ꯔꯤꯗꯤꯕꯨ ꯂꯦꯞꯇꯅ ꯊꯤꯕꯒꯤ ꯊꯕꯛ ꯆꯠꯊꯕꯗ ꯃꯍꯥꯛꯄꯨ ꯐꯥꯈꯤꯕ ꯃꯤꯑꯣꯏꯁꯤꯡꯅ ꯔꯣꯁꯟꯕꯨ ꯀꯧꯕ꯭ꯔꯨ ꯔꯦꯟꯖꯀꯤ ꯅꯣꯡꯄꯣꯛ ꯊꯪꯕ ꯃꯥꯏꯀꯩꯒꯤ ꯑꯆꯤꯛꯄ ꯃꯐꯝ ꯑꯃꯗ ꯂꯣꯠꯂꯒ ꯊꯝꯂꯦ ꯍꯥꯏꯕ ꯊꯥꯖꯕ ꯌꯥꯕ ꯄꯥꯎ ꯑꯃ ꯐꯪꯈꯤ꯫ ꯈꯨꯗꯛꯇ ꯀꯥꯡꯄꯣꯛꯄꯤ ꯗꯤꯁꯇ꯭ꯔꯤꯛ ꯄꯨꯂꯤꯁ, ꯑꯁꯥꯝ ꯔꯥꯏꯐꯜꯁ ꯑꯃꯁꯨꯡ Additional SP Ops, Additional SP LO Kangpokpi ꯑꯃꯗꯤ 22ꯁꯨꯕ ꯑꯁꯥꯝ ꯔꯥꯏꯐꯜꯁ ꯃꯣꯠꯕꯨꯡ ꯄꯣꯁꯠꯀꯤ ꯀꯃꯥꯟꯗꯔꯅ ꯂꯨꯆꯤꯡꯕ ꯇꯤꯝ ꯑꯃꯅ ꯉꯔꯥꯡ ꯅꯨꯡꯊꯤꯜ ꯄꯨꯡ 3:30 ꯇꯥꯕꯗ ꯊꯤ ꯍꯨꯝꯕꯒꯤ ꯊꯕꯛ ꯆꯠꯊꯈꯤ꯫ ꯇꯤꯝ ꯑꯗꯨꯅ ꯃꯐꯝ ꯑꯗꯨ ꯌꯧꯔꯛꯄꯗ ꯈꯥꯡꯄꯣꯛ ꯁꯪ ꯑꯃꯗ ꯃꯤꯁꯛ ꯑꯃ ꯂꯩꯔꯝꯕ ꯊꯦꯡꯅꯈꯤ꯫ ꯑꯗꯨꯒ ꯑꯇꯩ ꯃꯤꯑꯣꯏꯁꯤꯡꯅ ꯑꯁꯨꯛꯄ ꯎꯃꯪꯒꯤ ꯈꯨꯗꯣꯡꯆꯥꯕ ꯂꯧꯗꯨꯅ ꯃꯐꯝ ꯑꯗꯨ ꯊꯥꯗꯣꯛꯇꯨꯅ ꯆꯦꯟꯈꯤ꯫ ꯃꯐꯝ ꯑꯗꯨꯗ ꯂꯩꯔꯝꯕ ꯃꯤꯁꯛ ꯑꯗꯨ ꯔꯣꯁꯟ ꯎꯄ꯭ꯔꯤꯗꯤ ꯑꯣꯏꯔꯝꯈꯤ꯫ ꯇꯨꯡꯗ ꯀꯝꯕꯥꯏꯟ ꯇꯤꯝ ꯑꯗꯨꯅ ꯔꯣꯁꯟ ꯎꯄ꯭ꯔꯤꯗꯤꯕꯨ ꯒꯥꯝꯅꯣꯝ ꯁꯄꯔꯃꯩꯅꯥ ꯄꯨꯂꯤꯁ ꯁ꯭ꯇꯦꯁꯟꯗ ꯄꯨꯔꯛꯂꯕ ꯃꯇꯨꯡꯗ ꯃꯍꯥꯛꯀꯤ ꯏꯃꯨꯡ ꯃꯅꯨꯡꯗ ꯁꯤꯟꯅꯈꯤ ꯍꯥꯏꯔꯤ꯫ ꯃꯔꯛꯁꯤꯗ ꯔꯣꯁꯟ ꯎꯄ꯭ꯔꯤꯗꯤꯕꯨ ꯇꯦꯛꯇ ꯀꯥꯏꯗꯅ ꯔꯦꯁꯀ꯭ꯌꯨ ꯇꯧꯔꯛꯄꯗ ꯆꯤꯐ ꯃꯤꯅꯤꯁꯇꯔ ꯑꯦꯟ ꯕꯤꯔꯦꯟꯅ ꯁꯦꯀ꯭ꯌꯨꯔꯤꯇꯤ ꯐꯣꯔꯁꯁꯤꯡꯕꯨ ꯊꯥꯒꯠꯄ ꯐꯣꯡꯗꯣꯔꯛꯂꯤ꯫ ꯆꯤꯐ ꯃꯤꯅꯤꯁꯇꯔꯒꯤ ꯐꯦꯁꯕꯨꯛ ꯑꯦꯀꯥꯎꯟꯗ ꯊꯥꯗꯣꯔꯛꯄ ꯄꯥꯎꯖꯦꯜ ꯑꯃꯗ ꯆꯤꯐ ꯃꯤꯅꯤꯁꯇꯔ ꯑꯦꯟ ꯕꯤꯔꯦꯟꯅ ꯍꯥꯏ, ꯀꯥꯡꯄꯣꯛꯄꯤ ꯄꯨꯂꯤꯁ ꯑꯃꯗꯤ ꯃꯔꯤ ꯂꯩꯅꯕꯁꯤꯡꯅ ꯔꯣꯁꯟ ꯎꯄ꯭ꯔꯤꯗꯤꯕꯨ ꯇꯦꯛꯇ ꯀꯥꯏꯗꯅ ꯔꯦꯁꯀ꯭ꯌꯨ ꯇꯧꯕ ꯉꯝꯕ ꯑꯁꯤ ꯊꯥꯒꯠꯂꯤ꯫ ꯊꯧꯗꯣꯛ ꯑꯁꯤ ꯆꯦꯟꯅꯕꯁꯤꯡ ꯐꯥꯅꯕ ꯄꯨꯂꯤꯁꯅ ꯑꯀꯟꯕ ꯃꯑꯣꯡꯗ ꯑꯣꯄꯔꯦꯁꯟ ꯆꯠꯊꯔꯤ꯫ ꯍꯧꯖꯤꯛꯃꯛꯀꯤ ꯑꯣꯏꯅ ꯂꯦꯠꯃꯥꯡ ꯇꯨꯕꯣꯏ ꯀꯧꯕ ꯆꯤꯡꯅꯕ ꯃꯤꯑꯣꯏ ꯑꯃ ꯐꯥꯔꯦ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯂꯣꯟ ꯇꯔꯦꯠ ꯃꯤꯌꯥꯝꯗ ꯈꯪꯍꯟꯅꯕꯒꯤꯗꯃꯛ ꯃꯅꯤꯄꯨꯔ ꯂꯩꯉꯥꯛꯀꯤ Department of Language Planning and Implementationꯅ ꯊꯧꯔꯥꯡ ꯇꯧꯈꯤꯕꯒ ꯂꯣꯏꯅꯅ ꯂꯣꯟ ꯇꯝꯕꯤꯒꯗꯕꯁꯤꯡꯗ ꯊꯥ ꯑꯃꯗ ꯂꯨꯄꯥ 5,000 ꯄꯤꯅꯕ ꯁꯦꯝ ꯁꯥꯈ꯭ꯔꯦ꯫ Department of Language Planning and Implementationꯅ ꯂꯝꯗꯝ ꯑꯁꯤꯒꯤ ꯂꯣꯟ ꯇꯔꯦꯠ ꯇꯝꯕꯤꯅꯕ ꯊꯧꯔꯥꯡ ꯇꯧꯔꯤꯕ ꯂꯣꯟꯁꯤꯡ ꯑꯗꯨꯗꯤ ꯑꯅꯥꯜ, ꯄꯥꯏꯇꯦ, ꯄꯥꯎꯃꯩ, ꯇꯥꯡꯈꯨꯜ, ꯊꯥꯗꯧ ꯑꯃꯗꯤ ꯃꯤꯇꯩꯂꯣꯟꯅꯤ꯫ ꯂꯣꯟꯁꯤꯡ ꯑꯁꯤ ꯊꯥ 2 ꯆꯪꯅ ꯇꯝꯕꯤꯒꯗꯕꯅꯤ꯫ ꯃꯇꯝ ꯃꯇꯝꯒꯤ ꯑꯍꯣꯡꯕ ꯂꯩꯔꯕꯁꯨ ꯇꯝꯕꯤꯒꯗꯧꯔꯤꯕ ꯂꯣꯟꯁꯤꯡ ꯑꯁꯤꯒꯤ ꯏꯟꯁꯇ꯭ꯔꯛꯇꯔꯗ ꯊꯥ ꯑꯃꯗ ꯂꯨꯄꯥ 5,000 ꯄꯤꯒꯅꯤ꯫ ꯂꯣꯟ ꯑꯁꯤ ꯇꯝꯅꯤꯡꯕ ꯃꯤꯑꯣꯏꯁꯤꯡꯅ ꯐꯣꯔꯃꯦꯜ ꯗꯤꯒ꯭ꯔꯤ ꯅꯠꯇ꯭ꯔꯒ ꯂꯣꯟ ꯑꯁꯤꯒꯤ ꯏꯟꯐꯣꯔꯃꯦꯜ ꯅꯣꯂꯦꯖ ꯂꯩꯕ ꯃꯤꯁꯤꯡ ꯑꯣꯏꯒꯗꯕꯅꯤ꯫ ꯑꯦꯄ꯭ꯂꯤꯀꯦꯟꯠꯁꯤꯡ ꯑꯁꯤ ꯌꯥꯝꯗ꯭ꯔꯕꯗ ꯀ꯭ꯂꯥꯁ 12 ꯄꯥꯁ ꯇꯧꯕ ꯑꯣꯏꯒꯗꯕꯅꯤ꯫ ꯁꯔꯚꯤꯁ ꯇꯧꯔꯤꯕ ꯃꯤꯑꯣꯏꯁꯤꯡꯅ ꯃꯔꯤ ꯂꯩꯅꯕ ꯑꯣꯊꯣꯔꯤꯇꯤꯅ ꯁꯥꯔꯇꯤꯐꯥꯏ ꯇꯧꯔꯕ ꯋꯥꯔꯣꯜ ꯌꯥꯎꯅ ꯑꯦꯄ꯭ꯂꯥꯏ ꯇꯧꯕ ꯌꯥꯒꯅꯤ꯫ ꯂꯣꯟ ꯑꯁꯤ ꯇꯝꯅꯤꯡꯕ ꯑꯦꯄ꯭ꯂꯤꯀꯦꯟꯠꯁꯤꯡꯒꯤ ꯃꯅꯨꯡꯗ ꯂꯦꯡꯒ꯭ꯋꯦꯖ ꯗꯤꯕꯂꯞꯃꯦꯟꯠ ꯑꯦꯛꯇꯤꯚꯤꯇꯤ ꯇꯧꯕ ꯑꯃꯁꯨꯡ ꯃꯇꯝ ꯁꯥꯡꯅ ꯂꯣꯟꯁꯤꯡ ꯑꯁꯤꯒꯤ ꯏꯟꯇꯔꯦꯁꯇ ꯂꯩꯕ ꯃꯤꯁꯤꯡꯗ ꯈꯨꯗꯣꯡꯆꯥꯕ ꯄꯤꯒꯅꯤ꯫ ꯂꯣꯟꯁꯤꯡ ꯑꯁꯤ ꯇꯝꯕꯤꯒꯗꯕ ꯇ꯭ꯔꯦꯅꯤꯁꯤꯡꯅ ꯇ꯭ꯔꯦꯅꯤꯡ ꯑꯁꯤ ꯂꯣꯏꯗ꯭ꯔꯤꯉꯩꯗ ꯇꯣꯛꯂꯣꯏ ꯍꯥꯏꯕꯒꯤ ꯌꯥꯅꯆꯦ ꯑꯃ ꯁꯥꯏꯟ ꯇꯧꯅꯒꯗꯕꯅꯤ꯫ ꯀꯔꯤꯒꯨꯝꯕ ꯃꯍꯥꯛꯅ ꯂꯣꯟ ꯑꯁꯤ ꯇꯝꯕꯤꯔꯤꯉꯩꯗ ꯇꯣꯛꯂꯕꯗꯤ ꯃꯍꯥꯛꯅ ꯐꯪꯈꯤꯕ ꯁꯦꯟꯐꯝ ꯈꯨꯗꯤꯡꯃꯛ ꯍꯟꯗꯣꯛꯀꯗꯕꯅꯤ꯫ ꯂꯔꯅꯔ ꯅꯠꯇ꯭ꯔꯒ ꯇ꯭ꯔꯦꯅꯤ ꯈꯨꯗꯤꯡꯃꯛ ꯑꯦꯁꯥꯏꯟꯃꯦꯟꯠ ꯅꯠꯇ꯭ꯔꯒ ꯑꯦꯛꯖꯥꯃꯤꯅꯦꯁꯟꯗ ꯌꯥꯝꯗ꯭ꯔꯕꯗ ꯄꯥꯁ ꯃꯥꯔꯛ ꯐꯪꯒꯗꯕꯅꯤ꯫ ꯀꯣꯔꯁ ꯑꯁꯤꯗ ꯁꯔꯨꯛ ꯌꯥꯅꯤꯡꯕꯁꯤꯡꯅ ꯆꯍꯤ ꯑꯁꯤꯒꯤ ꯑꯣꯛꯇꯣꯕꯔ 1 ꯐꯥꯎꯕꯗ ꯆꯍꯤ 50ꯒꯤ ꯃꯈꯥꯗ ꯂꯩꯕ ꯑꯣꯏꯒꯗꯕꯅꯤ꯫ ꯁꯔꯨꯛ ꯌꯥꯅꯤꯡꯕ ꯃꯤꯑꯣꯏ ꯈꯨꯗꯤꯡꯃꯛꯅ ꯁꯦꯒꯥ ꯔꯣꯗ ꯇꯈꯦꯜꯂꯝꯕꯝ ꯂꯩꯀꯥꯏꯗ ꯂꯩꯕ Department of Language Planning and Implementationꯗ ꯂꯥꯛꯂꯤꯕ ꯅꯣꯕꯦꯝꯕꯔꯒꯤ ꯇꯥꯡ 15 ꯐꯥꯎꯕꯒꯤ ꯃꯅꯨꯡꯗ ꯑꯦꯄ꯭ꯂꯤꯀꯦꯁꯟ ꯐꯣꯔꯝ ꯄꯤꯁꯤꯟꯕ ꯌꯥꯒꯅꯤ꯫ ꯀꯣꯔꯁ ꯑꯁꯤꯒꯤ ꯐꯣꯔꯝꯅ ꯗꯥꯏꯔꯦꯛꯇꯣꯔꯦꯠ ꯑꯁꯤꯒꯤ ꯋꯦꯕꯁꯥꯏꯠꯇꯒꯤ ꯐꯪꯒꯅꯤ ꯍꯥꯏꯔꯤ꯫ BJP ꯀꯛꯆꯤꯡ ꯗꯤꯁꯇ꯭ꯔꯤꯛꯅ ꯁꯤꯟꯗꯨꯅ ꯀꯛꯆꯤꯡ ꯗꯤꯁꯇ꯭ꯔꯤꯛꯀꯤ ꯑꯣꯏꯅ ꯂꯥꯛꯂꯤꯕ local urban body, municipal council, ꯅꯥꯒꯔ ꯄꯟꯆꯥꯌꯠ ꯑꯃꯗꯤ ꯄꯟꯆꯥꯌꯠꯀꯤ ꯃꯤꯈꯜꯁꯤꯡꯗ BJPꯒꯤ ꯃꯤꯔꯦꯞ ꯑꯣꯏꯒꯗꯕ ꯑꯃꯁꯨꯡ BJPꯒ ꯆꯠꯃꯤꯟꯅꯒꯗꯕ ꯃꯤꯔꯦꯞꯁꯤꯡꯒꯤ ꯑꯣꯏꯕ ꯋꯥꯀꯔ ꯃꯤꯠ ꯑꯃ ꯉꯔꯥꯡ ꯀꯛꯆꯤꯡ ꯁꯨꯃꯛ ꯂꯩꯀꯥꯏꯗ ꯂꯩꯕ ꯖꯟ ꯅꯨꯔꯝ ꯀꯝꯃꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ BJP ꯃꯅꯤꯄꯨꯔꯒꯤ ꯄ꯭ꯔꯁꯤꯗꯦꯟꯠ A ꯁꯔꯗꯥ, BJP ꯀꯛꯆꯤꯡ ꯗꯤꯁꯇ꯭ꯔꯤꯛꯀꯤ ꯄ꯭ꯔꯁꯤꯗꯦꯟꯠ U Ibomcha, BJP ꯀꯛꯆꯤꯡ ꯗꯤꯁꯇ꯭ꯔꯤꯛꯀꯤ ꯁꯦꯀ꯭ꯔꯦꯇꯔꯤ P ꯁꯣꯃꯣꯔꯖꯤꯠ ꯑꯃꯗꯤ ꯀꯛꯆꯤꯡ ACꯒꯤ ꯍꯥꯟꯅꯒꯤ MLA Y ꯁꯨꯔꯆꯟꯗ꯭ꯔꯅꯆꯤꯡꯕ ꯃꯤꯑꯣꯏ ꯀꯌꯥꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯊꯧꯔꯝ ꯑꯗꯨꯗ BJP Manipur ꯄ꯭ꯔꯗꯦꯁꯀꯤ ꯄ꯭ꯔꯁꯤꯗꯦꯟꯠ A ꯁꯔꯗꯥꯅ ꯍꯥꯏ, ꯉꯁꯤ ꯁꯦꯟꯇꯔꯗ ꯂꯩꯉꯥꯛ ꯄꯥꯏꯔꯤꯕ BJPꯒꯤ ꯂꯨꯆꯤꯡꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯅꯣꯔꯊ ꯏꯁ ꯁ꯭ꯇꯦꯠ ꯆꯥꯎꯈꯠꯅꯕ ꯑꯈꯟꯅꯕ ꯃꯤꯠꯌꯦꯡ ꯊꯝꯗꯨꯅ ꯆꯥꯎꯈꯠ ꯊꯧꯔꯥꯡꯒꯤ ꯊꯕꯛ ꯊꯧꯔꯝ ꯀꯌꯥ ꯄꯥꯏꯈꯠꯂꯛꯂꯤ꯫ ꯃꯁꯤꯕꯨ ꯏꯀꯥꯏ ꯈꯨꯝꯅꯕ ꯎꯠꯄ ꯑꯣꯏꯅ ꯍꯟꯗꯛ ꯄꯥꯡꯊꯣꯛꯀꯗꯧꯔꯤꯕ ꯃ꯭ꯌꯨꯅꯤꯁꯤꯄꯥꯜ ꯀꯥꯎꯟꯁꯤꯜꯒꯤ ꯃꯤꯈꯜ ꯑꯁꯤꯗ BJPꯒꯤ ꯃꯤꯔꯦꯞꯁꯤꯡ ꯃꯥꯏ ꯄꯥꯛꯍꯟꯗꯨꯅ BJPꯕꯨ ꯃꯄꯥꯡꯒꯜ ꯀꯟꯈꯠꯍꯟꯅꯕ ꯑꯩꯈꯣꯏ ꯄꯨꯟꯅ ꯍꯣꯠꯅꯃꯤꯟꯅꯁꯤ꯫ ꯂꯣꯏꯅꯅ ꯆꯥꯎꯈꯠꯄ ꯀꯛꯆꯤꯡ ꯃ꯭ꯌꯨꯅꯤꯁꯤꯄꯥꯜ ꯀꯥꯎꯟꯁꯤꯜ, ꯀꯛꯆꯤꯡ ꯈꯨꯅꯧ ꯃ꯭ꯌꯨꯅꯤꯁꯤꯄꯥꯜ ꯀꯥꯎꯟꯁꯤꯜ ꯑꯃꯁꯨꯡ ꯁꯨꯒꯅꯨ ꯃ꯭ꯌꯨꯅꯤꯁꯤꯄꯥꯜ ꯀꯥꯎꯟꯁꯤꯜ ꯑꯃ ꯑꯣꯏꯅꯕ ꯃꯤꯌꯥꯝꯅ ꯑꯆꯧꯕ ꯊꯧꯗꯥꯡ ꯂꯧꯕꯤꯌꯨ ꯍꯥꯏꯅꯁꯨ ꯃꯍꯥꯛꯅ ꯐꯣꯡꯗꯣꯛꯈꯤ꯫ ꯀꯤꯃꯦꯛꯁꯀꯤ ꯃꯤꯠꯌꯦꯡ ꯃꯈꯥꯗ ꯊꯥꯡ ꯇꯥ ꯑꯣꯕꯖꯔꯕꯦꯁꯟ ꯀꯃꯤꯇꯤꯅ ꯁꯤꯟꯗꯨꯅ ꯊꯥ ꯑꯁꯤꯒꯤ ꯇꯥꯡ 16ꯇꯒꯤ ꯍꯧꯗꯣꯛꯈꯤꯕ ꯊꯥꯡ ꯇꯥꯒꯤ ꯅꯨꯃꯤꯠ ꯊꯥꯕꯨꯝꯒꯤ ꯁꯔꯨꯛ ꯑꯃ ꯑꯣꯏꯅ ꯉꯔꯥꯡ ꯄꯥꯈꯪꯕ ꯍꯨꯏꯌꯦꯟ ꯂꯥꯂꯣꯡ ꯁꯤꯟꯗꯝꯁꯪ ꯑꯋꯥꯡ ꯈꯨꯅꯧ ꯕ꯭ꯔꯥꯟꯆꯇ ꯊꯥꯡ ꯇꯥꯒꯤ ꯅꯨꯃꯤꯠ ꯄꯥꯡꯊꯣꯛꯈ꯭ꯔꯦ꯫ Thang Ta for an Ethical Way of Life ꯍꯥꯏꯕ ꯊꯤꯝꯒꯤ ꯃꯈꯥꯗ ꯆꯍꯤ ꯑꯁꯤꯒꯤ ꯑꯣꯏꯅ ꯊꯥꯡ ꯇꯥ ꯅꯨꯃꯤꯠ ꯊꯥꯕꯨꯝ ꯑꯃ ꯄꯥꯡꯊꯣꯛꯄꯅꯤ꯫ ꯉꯔꯥꯡ ꯄꯥꯡꯊꯣꯛꯈꯤꯕ ꯊꯧꯔꯝ ꯑꯗꯨꯗ ꯊꯥꯡ ꯇꯥ ꯑꯣꯕꯖꯔꯕꯦꯁꯟ ꯀꯃꯤꯇꯤꯒꯤ ꯆꯤꯌꯔꯃꯦꯟ ꯂꯩꯇꯟꯊꯦꯝ ꯙꯥꯃꯦꯟꯗ꯭ꯔꯣ ꯑꯃꯁꯨꯡ B ꯕꯤꯜꯀꯤꯅ ꯃꯍꯩꯔꯣꯏ ꯑꯃꯗꯤ ꯁꯤꯟꯗꯝꯂꯣꯏꯁꯤꯡꯗ ꯊꯥꯡ ꯇꯥꯅ ꯑꯩꯈꯣꯏꯒꯤ ꯈꯨꯟꯅꯥꯏ ꯑꯁꯤꯗ ꯂꯧꯔꯛꯂꯤꯕ ꯊꯧꯗꯥꯡꯁꯤꯡꯒꯤ ꯃꯇꯥꯡꯗ ꯁꯨꯒꯥꯏꯅ ꯈꯪꯍꯟꯈꯤ꯫ ꯊꯥꯡ ꯇꯥꯒꯤ ꯃꯍꯩꯔꯣꯏ ꯑꯃ ꯑꯣꯏꯅ ꯈꯨꯟꯅꯥꯏ ꯑꯃ ꯁꯦꯝꯒꯠꯄꯗ ꯇꯧꯒꯗꯕ ꯑꯃꯁꯨꯡ ꯇꯧꯔꯣꯏꯗꯕ ꯊꯕꯛꯁꯤꯡꯒꯤ ꯃꯇꯥꯡꯗꯁꯨ ꯃꯔꯤꯛ ꯆꯨꯝꯕ ꯋꯥꯐꯝ ꯀꯌꯥꯃꯔꯨꯝ ꯊꯝꯈꯤ꯫ ꯈꯣꯏꯔꯣꯝ ꯑꯄꯣꯛꯄ ꯊꯧꯒꯜ ꯂꯨꯞꯅ ꯁꯤꯟꯗꯨꯅ ꯒꯨꯖꯔꯥꯠꯇ ꯄꯥꯡꯊꯣꯛꯄ ꯅꯦꯁꯅꯦꯜ ꯒꯦꯝꯁ 2022ꯗ ꯒꯣꯜ ꯃꯦꯗꯜ ꯐꯪꯂꯛꯈ꯭ꯔꯕꯤ ꯈꯣꯏꯔꯣꯝ ꯔꯦꯖꯤꯌꯥ ꯑꯣꯛꯄꯒꯤ ꯊꯧꯔꯝ ꯑꯃ ꯉꯔꯥꯡ ꯃꯥꯏꯄꯥꯛꯄꯤ ꯍꯣꯁꯄꯤꯇꯥꯜꯒꯤ ꯀꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯍꯦꯜꯊ ꯁꯔꯚꯤꯁꯀꯤ ꯗꯥꯏꯔꯦꯛꯇꯔ ꯗꯣꯛꯇꯔ ꯁꯁꯤꯀꯨꯃꯥꯔ ꯃꯉꯥꯡ, ꯃꯥꯏꯄꯥꯛꯄꯤ ꯍꯣꯁꯄꯤꯇꯥꯜꯒꯤ ꯃꯦꯅꯦꯖꯤꯡ ꯗꯥꯏꯔꯦꯛꯇꯔ ꯗꯣꯛꯇꯔ ꯇꯣꯝꯕ ꯈꯣꯏꯔꯣꯝ, ꯅꯍꯥꯔꯣꯜ ꯊꯧꯗꯥꯡꯒꯤ ꯏꯗꯤꯇꯔ ꯂꯣꯌꯥꯂꯥꯛꯄ ꯑꯃꯗꯤ ꯐꯣꯔꯦꯁ ꯔꯦꯟꯖꯔ ꯁꯅꯔꯦꯝꯕꯅ ꯄ꯭ꯔꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫ ꯈꯣꯏꯔꯣꯝ ꯁꯥꯒꯩꯒꯤ ꯁꯥꯒꯩꯆꯥ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯥꯏꯄꯥꯛꯄꯤ ꯍꯣꯁꯄꯤꯇꯥꯜꯒꯤ MD doctor ꯇꯣꯝꯕ ꯈꯣꯏꯔꯣꯝꯅ ꯍꯥꯏ, ꯄꯨꯟꯁꯤꯗ ꯃꯥꯏ ꯄꯥꯛꯄ ꯃꯤꯑꯣꯏ ꯑꯃ ꯑꯣꯏꯒꯦ ꯍꯥꯏꯔꯕꯗꯤ ꯏꯃꯥ ꯏꯄꯥ ꯑꯃꯗꯤ ꯑꯩꯈꯣꯏꯕꯨ ꯇꯥꯛꯄꯤ ꯇꯝꯕꯤꯔꯛꯄ ꯑꯣꯖꯥ ꯃꯁꯛ ꯈꯪꯕ ꯗꯔꯀꯥꯔ ꯑꯣꯏ꯫ ꯃꯤꯑꯣꯏ ꯑꯃꯅ ꯃꯥꯏ ꯄꯥꯛꯄꯗ ꯃꯃꯥ ꯃꯄꯥꯒꯤ ꯊꯧꯗꯥꯡ ꯌꯥꯝꯅ ꯆꯥꯎꯏ ꯍꯥꯏꯅꯁꯨ ꯃꯍꯥꯛꯅ ꯃꯈꯥ ꯇꯥꯈꯤ꯫ ꯈꯣꯏꯔꯣꯝ ꯆꯦꯟꯕꯁꯤꯗꯤ ꯑꯩꯈꯣꯏ ꯉꯥꯛꯄ ꯇꯥꯏ꯫ ꯑꯍꯜ ꯂꯃꯟ ꯂꯥꯏꯅꯤꯡ ꯀꯥꯕꯒꯤ ꯍꯥꯛꯇꯛꯇꯒꯤ ꯑꯆꯧ ꯑꯆꯧꯕ ꯊꯨꯝꯅꯥꯏ ꯀꯌꯥ ꯀꯣꯟꯗꯅ, ꯗꯣꯂꯥꯏꯔꯦꯟ ꯇꯣꯡꯗꯅ ꯅꯤꯡꯊꯧꯒꯤ ꯑꯆꯥꯟꯕ ꯀꯌꯥ ꯑꯃ ꯑꯣꯏꯔꯝꯃꯤ꯫ ꯑꯗꯨ ꯃꯇꯝ ꯈꯔ ꯃꯥꯡꯊꯔꯨꯗꯅ, ꯃꯇꯝ ꯈꯔ ꯂꯦꯞꯄꯨꯔꯕꯁꯨ, ꯍꯧꯖꯤꯛꯇꯤ ꯄꯨꯝꯅꯃꯛ ꯑꯩꯈꯣꯏ ꯍꯧꯒꯠꯂꯒ ꯈꯣꯏꯔꯣꯝ ꯍꯥꯏꯕꯁꯦ ꯃꯁꯛ ꯇꯥꯛꯄ ꯗꯔꯀꯥꯔ ꯑꯣꯏ꯫ ꯃꯅꯤꯄꯨꯔꯗꯇ ꯅꯠꯇꯦ, ꯃꯅꯤꯄꯨꯔ ꯃꯄꯥꯟꯗ ꯍꯧꯖꯤꯛ ꯏꯟꯗꯤꯌꯥꯒꯤ ꯃꯐꯝ ꯌꯧꯔꯦ, ꯏꯟꯗꯤꯌꯥꯗꯒꯤ ꯍꯦꯟꯕ ꯃꯐꯝ ꯀꯌꯥ ꯌꯧꯅꯕ ꯑꯩꯈꯣꯏ ꯁꯤꯟꯕ ꯗꯔꯀꯥꯔ ꯑꯣꯏ꯫ ꯃꯁꯤꯗ ꯈ꯭ꯋꯥꯏꯗꯒꯤ ꯃꯔꯨꯑꯣꯏꯕ ꯗꯔꯀꯥꯔ ꯑꯣꯏꯕꯗꯤ ꯑꯍꯜ ꯂꯃꯟ ꯂꯥꯏ ꯒꯨꯔꯨ, ꯃꯈꯣꯏꯕꯨ ꯄꯣꯛꯄꯤ ꯊꯝꯕꯤꯔꯤꯕ ꯁꯤꯒꯤ ꯑꯆꯧꯕ ꯔꯣꯜ ꯂꯩ꯫ ꯍꯧꯖꯤꯛꯁꯨ ꯔꯦꯖꯤꯌꯥꯅ ꯑꯣꯏꯔꯤꯕꯁꯦ, ꯔꯦꯖꯤꯌꯥꯒꯤ ꯑꯍꯜ ꯂꯃꯟ ꯃꯃꯥ ꯃꯄꯥꯁꯨ ꯃꯈꯣꯏꯒꯤ ꯑꯆꯧꯕ ꯊꯧꯗꯥꯡꯅꯤ꯫ ꯑꯗꯨꯅ ꯃꯃꯥ ꯃꯄꯥ ꯄꯨꯝꯅꯃꯛꯅ ꯍꯣꯠꯅꯔꯛꯄꯒꯤ ꯃꯇꯤꯛ ꯃꯆꯥꯁꯤꯡꯅ ꯃꯗꯨꯒꯤ ꯃꯍꯩ ꯆꯥꯕꯅꯤ꯫ ꯍꯥꯏꯖꯔꯤꯕ ꯑꯩꯍꯥꯛ, ꯗꯥꯛꯇꯔ ꯇꯣꯝꯕ ꯑꯩꯍꯥꯛꯁꯦ, ꯑꯩꯒꯤ ꯂꯩꯈꯤꯗ꯭ꯔꯕ ꯏꯄꯥ ꯏꯃꯥ, ꯏꯃꯥ ꯂꯩꯕꯥꯛꯄꯤ ꯑꯃꯗꯤ ꯑꯩꯕꯨ ꯄꯣꯛꯄ ꯏꯉꯣꯕ, ꯃꯈꯣꯏꯅ ꯄꯥꯝꯖꯔꯝꯕ, ꯃꯈꯣꯏꯅ ꯈꯜꯂꯝꯕ, ꯃꯈꯣꯏꯅ ꯁꯥꯒꯠꯆꯔꯝꯕ, ꯉꯝꯗꯤ ꯉꯝꯗꯕ, ꯃꯔꯝꯗꯤ ꯐꯥꯎꯟꯗꯦꯁꯟ ꯑꯗꯨ ꯌꯥꯎꯗꯕꯅꯤꯅ ꯌꯥꯗꯕ, ꯂꯩꯔꯝꯗꯕ, ꯋꯥꯔꯝꯕꯗꯣ, ꯑꯗꯨꯕꯨ ꯃꯈꯣꯏꯅ ꯏꯊꯤꯜꯗꯨꯃꯗꯤ ꯑꯩꯉꯣꯟꯗ ꯄꯤꯔꯝꯃꯦꯕ꯫ ꯑꯣꯜ ꯖꯤꯔꯤꯕꯥꯝ ꯁ꯭ꯄꯣꯔꯠ ꯑꯦꯁꯣꯁꯤꯌꯦꯁꯟꯅ ꯁꯤꯟꯗꯨꯅ ꯊꯥ ꯑꯁꯤꯒꯤ 12ꯗꯒꯤ ꯖꯤꯔꯤꯕꯥꯝꯒꯤ ꯕꯥꯕꯨꯄꯥꯔꯥꯗ ꯂꯩꯕ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯇꯤꯝ ꯇꯔꯦꯠꯅ ꯁꯔꯨꯛ ꯌꯥꯗꯨꯅ ꯆꯠꯊꯔꯛꯂꯤꯕ 17ꯁꯨꯕ N Haricharan Memorial Sub Junior Boys U15 Football Tournament 2022ꯒꯤ ꯉꯔꯥꯡ ꯁꯥꯟꯅꯈꯤꯕ ꯃꯦꯠꯁꯇ KMYCꯅ ꯖꯤꯔꯤ FAꯕꯨ ꯒꯣꯜ 9-0ꯗ ꯌꯥꯝꯅ ꯂꯥꯏꯅ ꯃꯥꯏꯊꯤꯕ ꯄꯤꯈ꯭ꯔꯦ꯫ ꯉꯁꯤꯒꯤ ꯃꯦꯠꯁꯇ KSC ꯑꯃꯗꯤ ꯑꯣꯔꯤꯌꯦꯟꯇꯦꯜ ꯀ꯭ꯂꯕ ꯁꯥꯟꯅꯒꯅꯤ꯫ ꯇꯣꯔꯅꯥꯃꯦꯟ ꯑꯁꯤ ꯖꯤꯔꯤ ꯕꯖꯥꯔꯗ ꯂꯩꯕ N ꯄ꯭ꯔꯦꯝꯁꯪꯀꯔꯅ ꯃꯍꯥꯛꯀꯤ ꯂꯩꯈꯤꯗ꯭ꯔꯕ ꯃꯄꯥꯕꯨꯡꯒꯤ ꯃꯤꯡꯗ ꯀꯠꯄꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯈꯨꯠꯂꯥꯏ ꯄꯥꯏꯕꯁꯤꯡꯅ ꯀꯤꯗꯅꯦꯞ ꯇꯧꯈꯤꯕ ꯔꯣꯁꯟ ꯎꯄ꯭ꯔꯤꯗꯤ ꯀꯝꯕꯥꯏꯟ ꯇꯤꯝ ꯑꯃꯅ ꯀꯧꯕ꯭ꯔꯨ ꯔꯦꯟꯖꯇꯒꯤ ꯔꯦꯁꯀ꯭ꯌꯨ ꯇꯧꯈ꯭ꯔꯦ꯫ ꯍꯧꯖꯤꯛꯀꯤꯗꯤ ꯃꯇꯥꯡ ꯑꯁꯤꯗ ꯃꯃꯤ ꯇꯤꯚꯤ ꯅ꯭ꯌꯨꯁ ꯑꯞꯗꯦꯠ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯡꯊꯤꯜ ꯄꯨꯡ 2ꯒꯤ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯌꯨ꯫ Welcome you all to UNACO Residential School at Chanung, Imphal East. An exclusive co-education residential school located on a sprawling 50-acre campus will be affiliated to CBSE New Delhi. First academic session will begin in April 2023 for classes 4 to 8. Hurry up for registration. Doctor Helena ꯑꯣꯞꯇꯣꯃꯦꯇ꯭ꯔꯤꯛ college, north AOC ꯏꯝꯐꯥꯜꯒꯤ ꯑꯦꯀꯥꯗꯃꯤꯛ ꯁꯦꯁꯟ 2022-23ꯒꯤ ꯑꯦꯗꯃꯤꯁꯟ ꯍꯧꯖꯔꯦ꯫ Programme offer: Bachelor of Optometry, ꯁ꯭ꯄꯦꯁꯤꯌꯦꯂꯤꯇꯤꯁꯇ ꯃꯇꯤꯛ ꯆꯥꯔꯕ ꯏꯟꯐ꯭ꯔꯥꯁ꯭ꯇ꯭ꯔꯛꯆꯔꯒ ꯂꯣꯏꯅꯅ ꯁꯦꯀ꯭ꯌꯣꯔ ꯀꯦꯝꯄꯁ, ꯁ꯭ꯄꯦꯁꯤꯌꯁ ꯀ꯭ꯂꯥꯁꯔꯨꯝ ꯑꯃꯗꯤ ꯋꯦꯜ ꯃꯦꯟꯇꯦꯟ ꯂꯥꯏꯕ꯭ꯔꯦꯔꯤ, ꯃꯦꯔꯤꯇꯣꯔꯤꯌꯁ ꯁ꯭ꯇꯨꯗꯦꯟꯠꯁꯤꯡꯒꯤ ꯁ꯭ꯄꯦꯁꯤꯌꯦꯜ ꯐꯤ ꯀꯟꯁꯦꯁꯟ ꯑꯃꯗꯤ ꯁ꯭ꯀꯣꯂꯔꯁꯤꯞ, ꯋꯦꯜ ꯀ꯭ꯋꯥꯂꯤꯐꯥꯏꯗ, ꯗꯦꯗꯤꯀꯦꯇꯦꯗ ꯑꯃꯗꯤ ꯑꯦꯛꯁꯄꯤꯔꯤꯌꯦꯟꯁ ꯂꯩꯔꯕ ꯑꯣꯖꯥꯁꯤꯡꯅ ꯇꯥꯛꯄꯤ ꯇꯝꯕꯤꯒꯅꯤ꯫ ꯅꯨꯄꯥ ꯃꯆꯥ ꯑꯃꯗꯤ ꯅꯨꯄꯤ ꯃꯆꯥꯒꯤ ꯁꯦꯀ꯭ꯌꯣꯔ ꯑꯃꯗꯤ separate hostel, doctor Helena I hospital and ꯏꯟꯁꯇꯤꯇ꯭ꯌꯨꯠꯇ ꯗꯦꯂꯤ ꯇ꯭ꯔꯦꯅꯤꯡꯒꯤ ꯈꯨꯗꯣꯡꯆꯥꯕꯁꯨ ꯂꯩꯒꯅꯤ꯫ ꯂꯣꯏꯅꯅ ꯀꯣꯔꯁ ꯑꯁꯤ ꯍꯦꯛ ꯂꯣꯏꯕꯒ ꯏꯟꯗꯤꯌꯥ ꯑꯃꯗꯤ ꯑꯕ꯭ꯔꯣꯗꯇ ꯆꯥꯗ 100 ꯖꯣꯕ ꯄ꯭ꯂꯦꯁꯃꯦꯟꯠ ꯂꯩꯒꯅꯤ꯫ ꯑꯀꯨꯞꯄ ꯃꯔꯣꯜꯒꯤꯗꯃꯛ 9774